ꯐꯠꯄ ꯐꯠꯇ꯭ꯔꯁꯨ ꯃꯈꯥ ꯆꯣꯠꯇ꯭ꯔꯣ? ꯆꯣꯠꯂꯦꯗ. ꯉꯥ ꯐꯥꯕ ꯆꯠꯂꯨꯕꯩ ꯑꯩꯁꯨ ꯀꯟꯅ ꯍꯧꯔꯝꯕꯅꯤ. ꯑꯁ ꯐꯖꯔꯦꯍꯦ. ꯑꯆꯧꯕ ꯑꯃ ꯌꯥꯎꯔꯤ. ꯉꯥ ꯐꯥꯕꯒꯤ ꯃꯥꯁꯇꯔ ꯉꯥꯛꯇꯅꯤ. Ngasi ay moroy ꯐꯨꯠꯇꯣꯛꯂꯛꯀꯦꯀꯣ ꯃꯌꯥꯝ. ꯃꯣꯔꯣꯏꯁꯦ ꯑꯇꯣꯞꯄꯗ ꯊꯥꯖꯤꯟꯒꯦꯅ ꯇꯧꯕꯅꯦꯕꯀꯣ. ꯃꯐꯝ ꯆꯥꯅ ꯊꯥꯖꯤꯜꯂꯒꯦ. ꯃꯊꯟꯇ ꯍꯧꯖꯔꯛꯄꯅꯦ ꯃꯌꯥꯝ. ꯁꯤ ꯃꯣꯔꯣꯏ ꯀꯔꯤ ꯍꯥꯏꯕ꯭ꯔꯣ? ꯀꯩꯅꯣꯝ ꯍꯥꯏꯕꯅꯤ ꯀꯥꯎꯈ꯭ꯔꯦ ꯑꯃ ꯃꯃꯤꯡꯗꯣ. Mara yaudi thầy mara kitang da yaudini soigrini sidasa lay ko lay satke taw. Pada yam aidi leibak yam kannasu tawba yadreba. Tuna mana oina tawre. Thabdi ai tharakki me. Yam lairaba punsi haise sini. Chadabadi yadabanina tharaga chajarini. Chak pambi leireba. Asigi mutrubise udi yamna chawe aduga haidi pande. Karigira khangde. ꯍꯩꯗꯤ ꯊꯥꯕ ꯑꯗꯨꯝ ꯊꯥꯏꯕꯀꯣ ꯍꯩ ꯃꯌꯥꯝꯁꯦ ꯃꯈꯜ ꯁꯨꯅꯕꯗꯣ ꯍꯤꯡꯕꯤꯗꯕ. ꯁꯤꯁꯨ ꯆꯍꯤ 2 ꯐꯥꯔꯦ ꯁꯨꯃꯥꯏꯅ ꯑꯗꯨꯝ ꯂꯩꯔꯤꯁꯦ. ꯆꯥꯎꯕ ꯍꯩꯇꯕ. ꯊꯥꯗꯤ ꯑꯗꯨꯝ ꯊꯥꯏꯌꯦꯕ. Chauba hitaba. Wartam namakoi.
ꯃꯌꯥꯝ ꯍꯧꯖꯤꯛ ꯑꯩ ꯍꯥꯔ ꯑꯍꯥꯎꯕ ꯑꯃ ꯂꯧꯊꯣꯛꯂꯛꯀꯦ ꯍꯥꯔ ꯌꯥꯝ ꯍꯥꯔ ꯑꯁꯤꯗ ꯂꯩꯔꯦ ꯑꯅꯤ ꯑꯗꯨꯅ ꯁꯤꯒ ꯉꯁꯥꯏ ꯇꯧꯔꯝꯕ ꯂꯩꯕꯥꯛꯇꯨꯒ ꯃꯤꯛꯁ ꯇꯧꯔꯒ ꯊꯥꯗꯣꯏꯅꯦꯀꯣ ꯃꯊꯛꯇ ꯆꯥꯏꯗꯧꯕ ꯃꯊꯛꯇ ꯍꯥꯔꯒꯤꯗꯃꯛ ꯋꯥꯕ꯭ꯔꯣ ꯋꯥꯕ꯭ꯔꯣ ꯍꯥꯏꯔꯒ ꯍꯥ ꯋꯥꯕ꯭ꯔꯣ ꯍꯥꯏꯔꯒ ꯋꯥꯏ ꯂꯣꯛ ꯇꯧꯕꯅꯤꯅ ꯃꯁꯥ ꯌꯥꯝ ꯅꯨꯡꯉꯥꯏꯕ ꯅꯠꯇꯦꯕ ꯂꯣꯛ ꯇꯧꯋꯦꯕ ꯍꯨꯃꯥꯡꯁꯨ ꯇꯥꯍꯟꯗꯕꯁꯨ ꯌꯥꯗꯦ ꯋꯥꯏꯅ ꯂꯩꯈ꯭ꯔꯗꯤ ꯑꯗꯨꯝ ꯍꯦꯟꯖꯜꯂꯛꯀꯗꯣꯏꯕ ꯃꯤꯅ ꯈꯤꯇꯪ ꯅꯥꯔꯁꯨ ꯌꯥꯎꯍꯧꯕꯅꯦꯕ ꯅꯍꯥꯟꯁꯨ ꯕ꯭ꯂꯦꯠ ꯖꯕꯨꯟ ꯑꯃ ꯊꯦꯡꯅꯩ ꯄꯥꯏꯅꯨꯍꯦ ꯃꯍꯤꯛ ꯄꯛꯀꯅꯤ ꯄꯥꯏꯒꯅꯨ ꯍꯥꯏꯔꯒ ꯑꯍꯣꯕꯗꯣ ꯌꯦꯡꯉꯣ ꯆꯦꯡ ꯆꯥꯏ ꯑꯁꯨꯃꯥꯏꯅ ꯇꯧꯗꯅ ꯑꯁꯨꯃꯥꯏꯅ ꯀꯨꯝꯗꯅ ꯑꯁꯨꯃꯥꯏꯅ ꯇꯧꯔꯒ ꯑꯁꯨꯃꯥꯏꯅ ꯆꯠꯂꯒ ꯑꯁꯤꯒ ꯆꯠꯂꯒ ꯊꯤꯜꯂꯦ ꯇꯤꯡꯈꯪꯅ ꯃꯔꯣꯏ ꯃꯔꯣꯏ ꯌꯥꯏ ꯀꯣꯠꯇꯦ ꯀꯣꯠꯅ ꯃꯔꯣꯏ ꯇꯃꯣ ꯌꯥꯡ ꯃꯔꯣꯏ ꯁꯤꯁꯦ ꯁꯨꯃꯥꯏꯅ ꯃꯊꯛꯇ ꯆꯥꯏꯔꯒꯦꯕ ꯑꯗꯨꯝ ꯍꯥꯔ ꯑꯣꯏꯅꯕ ꯆꯤꯡꯅꯤꯅ ꯅꯪ ꯂꯣꯛ ꯇꯧꯕꯗ ꯑꯗꯨ ꯍꯦꯟꯅ ꯑꯃꯨꯛ ꯂꯣꯛ ꯇꯧꯔꯗꯧ ꯃꯥꯜꯂꯦ ꯁꯤꯁꯦ ꯌꯦꯟꯅ ꯈꯣꯠꯇꯤ ꯈꯣꯠꯀꯗꯧ ꯃꯥꯜꯂꯦꯀꯣ ꯆꯦꯔꯪꯅꯁꯨ ꯊꯝꯃꯒ ꯀꯜꯂꯣ ꯋꯥꯂꯣ ꯉꯥꯛꯁꯤ ꯂꯩꯔꯛꯁꯤꯗ ꯊꯥꯗ꯭ꯔꯤꯉꯩꯗ ꯏꯁꯤꯡ ꯈꯔ ꯆꯦꯛꯍꯜꯂꯒ ꯊꯥꯕ ꯍꯧꯕ ꯌꯥꯔꯦ ꯑꯃꯨꯛ ꯂꯧꯔꯨꯒꯦ ꯌꯥꯝ ꯑꯉꯥꯡ ꯆꯦꯟꯕꯁꯦ ꯄꯨꯔꯥ ꯕꯦꯔꯥꯅꯤꯀꯣ ꯆꯥꯅꯤꯡꯕꯁꯨ ꯆꯥꯕ ꯐꯪꯗ꯭ꯔꯦ ꯍꯩꯅꯧꯁꯨ ꯆꯥꯅꯤꯡꯅ ꯆꯥꯕ ꯐꯪꯗ꯭ꯔꯦ ꯑꯉꯥꯡ ꯅꯥꯒꯅꯤ ꯈꯟꯕꯗ ꯑꯩꯈꯣꯏ ꯌꯨꯝꯗ ꯍꯩꯅꯧ ꯌꯥꯝ ꯄꯥꯜꯂꯦꯗ ꯁꯤꯅꯤ ꯃꯌꯥꯝ ꯁꯤꯅꯤ ꯑꯩꯈꯣꯏ ꯌꯨꯝ ꯃꯈꯥꯗ ꯁꯣꯔꯣꯛ ꯃꯆꯥ ꯑꯃ ꯂꯩꯔꯦ ꯂꯩꯔꯦꯀꯣ ꯃꯪꯒ꯭ꯔꯥ ꯂꯩꯕꯥꯛꯇ ꯆꯠꯄ ꯃꯪꯒ꯭ꯔꯥꯗꯣ ꯌꯥꯝ ꯍꯧꯅꯤꯡꯕ ꯋꯥꯅꯤꯗ ꯌꯥꯝ ꯇꯧꯔꯁꯨ ꯍꯧꯋꯤ ꯐꯨꯛꯇꯣꯛꯑꯁꯨ ꯍꯧꯋꯤ ꯃꯊꯟꯇ ꯁꯤꯅ ꯅꯣꯡꯃꯈꯥ ꯃꯇꯣꯟ ꯆꯣꯡꯈꯠꯂꯛꯑꯦ ꯍꯥꯏꯇꯥꯔꯦ ꯅꯍꯥꯟ ꯃꯥꯅ ꯊꯥꯕꯅꯦꯕ
ꯄꯔꯦꯡꯁꯦ ꯅꯣꯡꯃꯒ ꯊꯥꯏꯅꯦꯕꯀꯣ. ꯑꯁꯤꯟꯕꯤ ꯃꯊꯛꯇꯁꯨ ꯈꯥꯃꯦꯟ ꯑꯁꯤꯟꯕꯤ ꯃꯌꯥꯝ ꯂꯩ. ꯑꯩꯈꯣꯏ ꯌꯨꯝ ꯂꯩꯔꯦꯀꯣ. ꯁꯨꯃꯥꯏꯅ ꯂꯩꯔꯦ ꯃꯌꯥꯝ ꯄꯨꯟꯁꯤꯁꯦ. ꯌꯥꯝ ꯇꯨ ꯍꯥꯔ ꯄꯨꯕ ꯍꯥꯔ ꯌꯣꯟꯕ ꯂꯥꯛꯑꯦ. ꯇꯨꯅꯤꯀꯣ ꯀꯣꯝꯄꯥꯛꯇ ꯑꯣꯏꯅ. ꯅꯪ ꯉꯥꯛ ꯅꯥꯒꯅꯤꯀꯣ ꯁꯤꯗ ꯍꯩꯅꯕ. ꯑꯃꯨꯛ ꯂꯧꯕ ꯆꯠꯈꯤꯗꯣꯏꯔꯣ? ꯑꯃꯒ ꯄꯨꯔꯛꯈꯤꯒꯦ. ꯃꯌꯥꯝ ꯑꯩꯈꯣꯏꯅ ꯍꯥꯔ ꯍꯥꯏꯁꯦ ꯃꯩ ꯊꯥꯔꯝꯕꯗꯣ ꯎꯠ ꯍꯥꯏꯇꯥꯔꯦ ꯑꯗꯨꯅꯤꯀꯣ. ꯃꯌꯥꯝ ꯂꯥꯛꯑꯦꯀꯣ. ꯄꯣꯠ ꯌꯣꯟꯕꯤ ꯂꯥꯛꯑꯦ, ꯄꯣꯠ ꯌꯣꯟꯕꯤ. ꯆꯦꯡ ꯍꯋꯥꯏ ꯌꯥꯎꯔꯤꯌꯦ. ꯂꯧꯍꯧꯒꯦꯔꯣ? ꯊꯟꯅ ꯊꯟꯅ ꯄꯨꯕ꯭ꯔꯣꯕ? ꯊꯥꯕ ꯍꯧꯔꯁꯤꯔꯣ? ꯍꯥꯎ! ꯑꯗꯨꯗꯤ ꯂꯩꯔꯝꯃꯨꯀꯣ. ꯅꯣꯡꯒꯤ ꯏꯁꯤꯡ ꯈꯔ ꯆꯥꯏꯁꯤꯟ. ꯁꯨꯃꯥꯏꯅ ꯈꯔ ꯆꯥꯏꯕꯤꯔꯅꯤ. ꯊꯥꯒꯗꯕ ꯄꯔꯦꯡꯗ ꯆꯥꯏꯁꯤꯜꯂꯒꯦ. ꯈꯨꯠ ꯑꯅꯤ ꯄꯥꯏꯔꯗꯤ ꯐꯗꯧꯕ. ꯑꯃꯅ ꯈꯤꯛꯄ ꯇꯧꯔꯗꯤ ꯈꯤꯛꯇ꯭ꯔꯦ. ꯁꯨꯃꯥꯏꯅ ꯁꯣꯝꯒꯤꯁꯨ ꯆꯥꯏꯔꯅꯤ. ꯃꯇꯤꯟ ꯑꯅꯤꯃꯨꯛ ꯁꯣꯝꯗ. ꯑꯍꯥꯟꯕꯅꯤꯅ ꯈꯔ ꯆꯣꯠꯍꯜꯂꯁꯨ ꯌꯥꯏꯗꯅ ꯂꯩꯕꯥꯛ ꯊꯣꯠꯅꯕ. ꯊꯕꯛꯁꯤ ꯂꯣꯏꯁꯤꯜꯂꯒꯦꯅ ꯇꯧꯅꯤ. ꯍꯛꯆꯥꯡꯁꯤꯗꯤ ꯋꯥꯔꯕꯅꯦꯕ. ꯏꯁꯤꯡ ꯆꯥꯏꯈ꯭ꯔꯦ ꯃꯈꯥꯗꯅꯦꯕꯀꯣ. ꯑꯗ ꯊꯥꯕꯒꯤ ꯚꯤꯗꯤꯑꯣ ꯑꯃ ꯊꯥꯕꯒꯤ ꯑꯃꯨꯛ ꯌꯦꯡꯉꯛꯑꯁꯤ. ꯀꯣꯠꯈꯤꯕ ꯃꯐꯝꯗꯨ
ꯐꯨꯝꯖꯤꯜꯂꯦ ꯊꯥꯍꯧꯔꯒꯦꯅ ꯇꯧꯅꯦꯕ ꯍꯌꯦꯡ ꯉꯥꯏꯔꯒꯦ ꯇꯧꯕꯕꯨꯗꯤ ꯅꯨꯃꯤꯠ ꯇꯥꯗ꯭ꯔꯤꯉꯩꯗ ꯊꯥꯅꯧ ꯍꯥꯏꯕꯅꯤ ꯄꯣꯠ ꯆꯩ ꯑꯅꯝꯕꯅ ꯑꯍꯜ ꯂꯃꯟꯅ ꯁꯨꯝ ꯍꯥꯏꯕꯤꯕꯗꯀꯣ ꯑꯗꯣ ꯍꯧꯖꯤꯜꯂꯨꯔꯕꯅꯤꯅ ꯁꯨꯝ ꯍꯌꯦꯡꯉꯥꯏꯗ ꯍꯌꯦꯡꯁꯨ ꯑꯃꯨꯛ ꯃꯌꯥꯝ ꯁꯤ ꯌꯨꯝꯁꯦ ꯁꯤꯈ꯭ꯔꯅꯦꯕꯀꯣ ꯑꯗꯣ ꯁꯤ ꯁꯤꯕꯩꯁꯨ ꯚꯤꯗꯤꯑꯣ ꯍꯥꯞꯆꯔꯛꯀꯦ ꯁꯤ ꯑꯩ ꯁ꯭ꯋꯥꯏꯁꯦ ꯈꯔ ꯇꯦꯝꯊꯣꯛꯑꯒ ꯄ꯭ꯂꯥꯟ ꯈꯔꯒꯤ ꯁꯦꯝꯒꯦ ꯇꯧꯕꯅꯦꯕꯀꯣ ꯃꯇꯝ ꯈꯔ ꯌꯨꯝꯁꯦ ꯃꯃꯥ ꯕꯕꯥꯅ ꯋꯥꯅ ꯁꯥꯒꯠꯂꯝꯕꯅꯦ ꯑꯗꯣ ꯁꯤꯗꯣꯛꯑꯒ ꯉꯝꯃꯛꯑꯀꯥꯟꯗ ꯑꯃꯨꯛ ꯁꯥꯒꯠꯄ ꯍꯥꯏꯗꯨꯅꯤ ꯄ꯭ꯂꯥꯟꯁꯦ ꯁꯤꯁꯦ ꯂꯩꯔꯗꯤ ꯐꯔꯛꯁꯦ ꯏꯇꯥ ꯇꯥꯔꯦꯕꯀꯣ ꯁꯣꯝꯗꯁꯨ ꯄꯣꯠꯁꯦ ꯑꯩꯅ ꯇꯧꯒꯦ ꯈꯟꯕ ꯊꯕꯛꯇꯣ ꯁꯣꯝꯗ ꯇꯧꯒꯦꯕꯁꯨ ꯌꯥꯗ꯭ꯔꯕ ꯑꯗꯣ ꯁꯤꯁꯤꯅ ꯐꯔꯛ ꯏꯇꯥ ꯇꯥꯔꯦꯕꯀꯣ ꯃꯌꯥꯏꯗ ꯁꯦꯟꯇꯔ ꯆꯞ ꯆꯥꯅ ꯂꯩꯈ꯭ꯔꯕꯅꯤꯅꯀꯣ ꯑꯗꯒꯤ ꯁꯤ ꯈꯔ ꯏꯟꯊꯣꯛꯈ꯭ꯔꯒ ꯁꯦꯝꯃꯛꯀꯦ ꯇꯧꯕꯅꯦ ꯍꯌꯦꯡ ꯚꯤꯗꯤꯑꯣꯗꯨꯁꯨ ꯑꯃꯨꯛ ꯍꯥꯞꯆꯔꯛꯀꯦ ꯑꯗꯣ ꯂꯩꯕ ꯈꯣꯠꯄ ꯇꯧꯕꯒꯤꯗꯤ ꯚꯤꯗꯤꯑꯣꯁꯤꯗ ꯊꯥꯒꯠꯂꯛꯄꯗꯤ ꯌꯥꯗꯧ ꯃꯥꯟꯗꯦ ꯑꯗꯣ ꯂꯣꯏꯈ꯭ꯔꯀꯥꯟꯗ ꯑꯣꯏꯔꯁꯨ ꯊꯥꯒꯠꯂꯛꯀꯦꯕꯀꯣ ꯁꯨꯝ ꯃꯌꯥꯝꯒꯤ ꯏꯟꯇꯔꯦꯁꯇ ꯑꯗꯣ ꯍꯧꯖꯤꯛ ꯑꯃꯨꯛ ꯊꯥꯔꯁꯦ ꯌꯦꯟꯒꯣꯟꯗꯤ ꯂꯩꯌꯦꯕꯀꯣ ꯑꯗꯣ ꯃꯣꯏ ꯌꯦꯟꯁꯤꯅ ꯁꯤ ꯍꯩꯅꯧ ꯄꯥꯝꯕꯤꯁꯤ ꯂꯩꯗꯣꯏꯕ ꯄꯥꯏꯈꯠꯂꯤ ꯃꯌꯥꯝꯁꯦ ꯍꯥꯔ ꯃꯌꯥꯝꯅ ꯁꯤ ꯊꯥꯗꯔꯛꯄ ꯁꯤꯗ ꯆꯠꯂꯤꯀꯥꯟꯗ ꯄꯦꯠ ꯄꯦꯠꯅ ꯃꯌꯥꯝ ꯊꯥꯕ ꯍꯧꯔꯛꯀꯦꯀꯣ ꯃꯝꯗꯤ ꯃꯝꯁꯤꯜꯂꯛꯑꯦ ꯑꯗꯣ ꯍꯌꯦꯡꯅꯦ ꯈꯥꯛꯑꯔꯣꯏꯁꯦꯕ ꯈꯔ ꯂꯟ ꯍꯥꯏꯗꯤ ꯃꯥꯗꯤ ꯐꯟꯗꯣꯔꯛꯑꯒ ꯃꯔꯨ ꯆꯥꯏꯊꯣꯔꯛꯀꯗꯣꯏꯅꯤ ꯁꯤ ꯄꯔꯦꯡꯁꯤꯗ 3 ꯊꯥꯔ ꯑꯗꯨꯃꯥꯏꯅ 3 ꯑꯁꯨꯃꯥꯏꯅ ꯀꯨꯡꯉꯣꯏꯗ꯭ꯔꯣ ꯈꯤꯇꯪ ꯊꯣꯛꯂꯛꯑꯣꯕ ꯑꯗꯨꯒ ꯑꯃꯗꯨꯅ ꯁꯣꯝ ꯃꯄꯥꯟ ꯂꯣꯝꯗ ꯊꯥꯔꯣ ꯁ꯭ꯋꯥꯏꯗ ꯃꯔꯨ ꯆꯥꯏꯊꯣꯛꯑꯗꯤ ꯁ꯭ꯋꯥꯏꯁꯦ ꯑꯗꯨꯝ ꯆꯥꯏꯊꯣꯛꯑꯁꯨ ꯑꯗꯨꯝ ꯍꯧꯔ ꯁꯤꯗ ꯊꯥꯔꯗꯤ ꯃꯊꯪ ꯑꯗꯨꯝ ꯆꯠꯂꯅꯤ ꯃꯔꯥꯅꯁꯨ ꯆꯠꯄ꯭ꯔꯥ ꯈꯪꯗꯦ ꯁꯤꯗꯤ ꯃꯌꯥꯝ ꯑꯇꯩꯗꯤ ꯈꯪꯗꯦꯀꯣ ꯍꯩꯅꯧ ꯄꯥꯝꯕꯤꯗꯤꯀꯣ ꯐꯖꯅꯤ ꯍꯩꯅꯧ ꯄꯥꯝꯕꯤꯗꯤ ꯐꯩ ꯑꯇꯣꯞꯄ ꯐꯠꯇ꯭ꯔꯁꯨ ꯃꯈꯥ ꯆꯣꯠꯇ꯭ꯔꯣ ꯑꯌꯨꯛ ꯉꯟꯇꯥ ꯆꯥꯏꯕꯤꯕꯀꯣ ꯏꯁꯤꯡ ꯃꯣꯏ ꯍꯤꯡꯗ꯭ꯔꯤ ꯐꯥꯎꯗꯤ ꯅꯠꯇ꯭ꯔꯒ ꯂꯨꯖꯕ ꯏꯁꯤꯡꯗꯣ ꯂꯦꯝꯕꯗꯨꯅ ꯈꯔ ꯆꯥꯏꯊꯣꯛꯑꯅꯤ ꯁꯨꯃꯥꯏꯅ ꯇꯧꯔꯒ ꯊꯥꯕꯤꯕ ꯃꯌꯥꯝ ꯃꯝꯁꯤꯜꯂꯛꯑꯦꯕꯀꯣ ꯊꯕꯛꯁꯦ ꯍꯌꯦꯡꯁꯦ ꯊꯕꯛ ꯃꯌꯥꯝ ꯂꯩꯕꯅꯤꯅ ꯉꯁꯤ ꯀꯩꯅꯣ ꯇꯧꯕꯒꯤ ꯊꯥꯅꯉꯥꯏꯗ ꯑꯉꯥꯡꯁꯨ ꯃꯃꯥ ꯂꯩꯕꯒꯤ ꯑꯗꯨꯗꯤ ꯈꯔ ꯂꯟꯅ ꯊꯥꯔꯣ ꯁꯣꯝ ꯃꯇꯥꯏꯔꯣꯝꯗ ꯊꯥꯈ꯭ꯔꯣ ꯃꯊꯟꯇ ꯁꯤꯗꯤ ꯃꯔꯨ ꯆꯥꯏꯊꯣꯛꯑꯗꯧꯅꯤ ꯍꯧꯔꯗꯤ ꯍꯧꯕꯤꯕꯅ ꯉꯁꯤꯗꯤ ꯁꯣꯝꯗ ꯈꯅꯥꯔꯣꯛꯇ ꯇꯞ ꯑꯃ ꯂꯩꯕꯅꯦꯕ ꯐꯨꯠꯕꯣꯜ ꯇꯞ ꯑꯃ ꯑꯗꯣ ꯁꯥꯟꯅꯕꯩ ꯃꯈꯣꯟ ꯇꯥꯗꯦ ꯅꯨꯡꯗꯥꯡ ꯍꯥꯟꯅꯗꯤ ꯄꯨꯡ 10ꯒ ꯇꯥꯏ ꯃꯣꯏꯅ ꯁꯥꯟꯅꯕꯁꯦ ꯐꯪꯁꯟꯒꯨꯝꯕ ꯂꯩꯕꯒꯤ ꯈꯨꯂꯥꯡꯒ ꯆꯞ ꯃꯥꯟꯅꯖꯥꯠꯅꯤ ꯌꯥꯔꯦꯀꯣ ꯁꯤꯗꯤ ꯁꯤꯁꯦ ꯏꯁꯤꯡ ꯆꯥꯏꯕꯩꯗꯤ ꯎꯠꯇ꯭ꯔꯦ ꯑꯩ ꯏꯊꯟꯇ ꯑꯣꯏꯕꯅꯤꯅꯀꯣ ꯏꯁꯤꯡ ꯑꯗꯨꯝ ꯄꯨꯔ ꯆꯥꯏꯕ ꯈꯣꯠꯄ ꯇꯧꯕꯗꯣ ꯐꯔꯛ ꯇꯥꯕꯒꯤ ꯉꯁꯤꯗꯤ ꯑꯁꯤꯗꯤ ꯆꯟꯒꯗꯧ ꯃꯥꯟꯗꯦ ꯆꯟꯕꯗꯨꯅ ꯊꯥꯔꯦ ꯆꯟꯗꯕꯗꯨꯅ ꯀꯥꯏꯗꯅ ꯍꯌꯦꯡ ꯁꯤꯅ
ꯑꯗꯨꯗꯨꯅ ꯍꯧꯔꯁꯨ ꯌꯥꯔꯦꯅꯦ ꯑꯇꯩꯁꯨ ꯃꯌꯥꯝ ꯍꯧꯕꯅ ꯁꯣꯏ ꯍꯣꯔꯦꯟ ꯃꯄꯥꯟꯗ ꯑꯗꯨꯝ ꯊꯥꯖꯤꯜꯂꯣ ꯑꯗꯨ ꯍꯥꯟꯅ ꯊꯥꯔꯣ ꯆꯥꯛ ꯍꯥꯀꯨꯝ ꯊꯥꯈꯤꯕꯅꯤ ꯁꯤꯕꯨꯗꯤ ꯈꯔ ꯐꯔꯦ ꯑꯗꯨꯅ ꯀꯥꯔꯦ ꯃꯈꯥꯒꯤ ꯃꯅꯥꯁꯤꯡꯁꯦ ꯂꯧꯊꯣꯛꯈꯤ ꯏꯟꯕ ꯉꯝꯗ꯭ꯔꯕ ꯀꯩꯅꯣ ꯇꯧꯋꯤ ꯁꯤ ꯁꯤꯡꯖꯨ ꯆꯥꯒꯦ ꯍꯥꯏ ꯑꯩꯗꯤ ꯆꯥꯗ꯭ꯔꯤ ꯍꯌꯦꯡ ꯑꯝꯇꯪ ꯇ꯭ꯔꯥꯏ ꯇꯧꯔꯛꯀꯦ ꯌꯣꯡꯆꯥꯛ ꯃꯅꯥ ꯁꯤꯡꯖꯨ ꯂꯣꯏꯔꯦ ꯃꯆꯥ ꯃꯆꯥ ꯈꯛꯇ ꯉꯥꯏꯈ꯭ꯔꯦ ꯃꯆꯥ ꯃꯆꯥꯗꯣ ꯑꯩ ꯑꯁꯣꯝꯗ ꯅꯝꯁꯤꯟꯕ ꯑꯗꯨꯝ ꯅꯝꯁꯤꯜꯂꯒꯦꯅꯦ ꯋꯥꯔꯧꯕꯤꯔ ꯁꯤ ꯃꯆꯥ ꯃꯆꯥꯁꯦ ꯌꯦꯡꯉꯗꯤ ꯍꯤꯡꯉꯤꯗꯅ ꯍꯤꯡꯗ꯭ꯔꯗꯤ ꯍꯤꯡꯗ꯭ꯔꯦ ꯄꯦꯔꯨꯛꯁꯤꯁꯨ ꯊꯥꯖꯤꯜꯂꯣꯏ ꯄꯦꯔꯨꯛꯁꯤꯁꯨ ꯀꯥꯟꯅꯕ ꯍꯤꯗꯥꯛꯅꯤꯗꯅ ꯄꯥꯝꯃꯨꯏꯌꯦꯕ ꯆꯥ ꯌꯥꯗꯦ ꯅꯥꯇꯣꯟ ꯐꯨꯜꯂꯤ ꯂꯣꯏꯔꯕ ꯑꯩꯈꯣꯏ ꯕꯥꯁꯨ ꯅꯥꯗꯤ ꯅꯥꯏ ꯍꯥꯏ ꯅꯨꯡꯁꯤꯠ ꯃꯔꯛꯁꯤꯗ ꯑꯗꯨꯝ ꯂꯩ ꯊꯕꯛ ꯀꯥꯏ ꯆꯠꯂꯤꯅꯣ ꯅꯥꯔꯁꯨ ꯇꯨꯃꯤꯟ ꯂꯩꯕ ꯍꯩꯅꯗꯕ ꯍꯥꯏꯕꯗꯣ ꯑꯣꯏꯕ ꯅꯥꯔꯁꯨ ꯇꯨꯃꯤꯟ ꯂꯩꯕ ꯍꯩꯇꯕ ꯁꯤꯅꯤ ꯃꯦꯝ ꯁꯣꯡꯗ ꯇꯥꯔꯦ ꯁꯣꯡꯃꯤꯟꯅꯁꯤꯉꯛꯇ ꯑꯗꯨꯗꯤ ꯌꯨꯝ ꯀꯥꯔꯁꯤꯀꯣ ꯀꯥꯔꯁꯨ ꯑꯗꯣꯝꯗ ꯀꯥꯔꯣ ꯀꯥꯔꯒꯦ ꯃꯝꯃꯦ ꯍꯥꯏꯅ ꯆꯩꯗꯤ ꯆꯩꯔꯛꯑꯅꯤ ꯁꯣꯏꯗ꯭ꯔꯦ ꯃꯝꯕ ꯀꯥꯟꯗ ꯏꯟꯖꯥꯡ ꯅꯥꯄꯤ ꯊꯥꯕ ꯐꯠꯇꯦ ꯍꯥꯏꯕ ꯑꯗꯣ ꯁꯤꯗꯤ ꯁꯥꯎ ꯌꯥꯗꯦ ꯂꯤꯆꯤꯁꯤꯗ ꯐꯖꯅ ꯏꯟꯈꯠꯂꯛꯑꯦ ꯋꯥꯡꯈꯤꯗꯧꯔ ꯃꯥꯜꯂꯦ ꯍꯦꯟꯅ ꯄꯥꯟꯗꯤ ꯄꯥꯟꯗ꯭ꯔꯒ ꯕꯨꯠ ꯌꯦꯡꯅꯤꯡꯕ꯭ꯔꯣ ꯍꯣꯏ ꯃꯔꯣꯏ ꯊꯥ ꯍꯜꯂꯛꯄꯗ ꯑꯩꯈꯣꯏꯐꯥꯎ ꯆꯥꯛ ꯂꯣꯏꯔꯖꯥꯠꯂꯅ ꯈꯜꯂꯒ ꯆꯥꯛ ꯂꯣꯏꯔꯝꯗ꯭ꯔꯤꯕꯣ ꯀꯩ ꯃꯊꯦꯜꯅꯣꯕꯣ ꯆꯥꯛ ꯏꯔꯣꯜꯂꯦ ꯀꯥꯡꯍꯧ ꯉꯧꯔꯦ ꯆꯥꯛ ꯏꯔꯣꯜꯂꯦ ꯀꯥꯡꯍꯧ ꯑꯃ ꯂꯣꯜꯂꯦ ꯆꯨꯝꯃꯦ ꯌꯣꯡꯆꯥꯛ ꯁꯤ ꯍꯥꯎꯅꯤꯍꯦ ꯈꯥꯃꯦꯟ ꯈꯥꯕꯤꯁꯦ ꯀꯩ ꯀꯥꯡꯍꯧꯅꯣ ꯃꯔꯣꯏ ꯅꯄꯥꯛꯄꯤ ꯂꯣꯏ ꯄꯠꯂꯕ ꯀꯥꯡꯍꯧ ꯉꯧꯊꯣꯛꯄꯗ ꯏꯔꯣꯟꯕ ꯂꯩꯔꯦ ꯏꯔꯣꯟꯕꯩꯔꯣ ꯁꯤ ꯃꯣꯔꯣꯛ ꯃꯦꯠꯄꯩꯔꯣ ꯊꯝꯕꯤꯒꯤ ꯂꯩ ꯁꯤꯖꯣ ꯁꯤ ꯆꯥꯕ ꯌꯥꯔꯝꯒꯤꯅꯤ ꯅꯄꯥꯛꯀꯤ ꯑꯩꯈꯣꯏ ꯕꯣꯛꯁꯦ ꯃꯌꯥ ꯅꯨꯄꯥꯗꯤ ꯅꯨꯡꯗꯤ ꯅꯨꯡꯁꯤꯕꯅꯦ ꯆꯥꯛ ꯂꯥꯝꯃꯦꯒ ꯍꯥꯏꯕꯁꯦ ꯕꯔ ꯆꯦꯟꯒꯤꯅꯦꯕ ꯑꯗꯣ ꯉꯁꯥꯏ ꯁꯥꯟꯅꯄꯣꯠ ꯂꯧꯔꯨꯕꯅꯦ ꯑꯉꯥꯡꯒꯤꯕꯨ ꯁꯥꯟꯅꯔ ꯂꯩꯔꯦ ꯁꯤꯗ ꯁꯥꯟꯅꯔ ꯂꯩꯔꯝꯃꯦ ꯁꯅꯥ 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 ꯂꯐꯨ ꯀꯧꯗꯦ ꯑꯀꯣꯡ ꯀꯧꯗꯦ ꯇꯦꯁꯅꯥ ꯂꯐꯨ ꯀꯧꯗꯦ ꯇꯦꯇꯦ ꯇꯦꯇꯦꯁꯅꯥ
Nice. Ya. Sota bin. Ya dah. Sila sabi mo sa amin dito. ꯂꯩꯁꯥꯕꯤꯒ ꯂꯩꯁꯥꯕ ꯅꯥꯕꯁꯨ ꯈꯔ ꯐꯔꯛꯑꯦꯕꯀꯣ ꯑꯗꯒꯤ ꯕꯣꯟꯁꯤꯗ ꯁꯤꯅꯔꯤꯁꯤ ꯃꯤ ꯈꯔ ꯎꯔꯕꯅꯤ ꯁꯅꯥꯏ ꯁꯅꯥꯏ Sunshine. Sana. Tete. Ngangi sanara. Koro. Kaudradi. Yara. Sana. Napuna. Sana. Sunshine. Sunshine. Tador. Okay, không? Nga fawa chꯠꯂꯨꯕꯩ ꯑꯩꯁꯨ ꯀꯟꯅ ꯍꯧꯔꯝꯃꯅꯤ ꯑꯁ ꯐꯖꯔꯦꯍꯦ ꯑꯆꯧꯕ ꯑꯃ ꯌꯥꯎꯔꯤ nga fawaꯒꯤ ꯃꯥꯁꯇꯔ ꯉꯥꯛꯇꯅꯤ ꯀꯔꯦꯟꯗꯤ ꯀꯔꯦ tăng cả first day chơi rồi Cái lá thế nhỉ? Cái thun cân hay giờ tăng lấy chạy bay chạy xí câu rồi mặn bờ này này kim tam sum tam anh nói điều biểu này tăng cái chi này là nè. cho mầm phải than này cách than này đây chân tập cái मैं बोल कर